ꯍꯧꯈꯤꯕ ꯆꯍꯤ 20ꯁꯤꯗ ꯈ꯭ꯋꯥꯏꯗꯒꯤ ꯁꯛꯇꯤ ꯂꯩꯕ ꯑꯗꯨꯒꯨꯝꯕ ꯁꯣꯂꯔ ꯁ꯭ꯇꯣꯔꯝ, ꯅꯨꯃꯤꯠꯀꯤ ꯅꯣꯡꯂꯩꯅ ꯑꯩꯈꯣꯏꯒꯤ ꯄ꯭ꯔꯤꯊꯤꯕꯤꯁꯤꯗꯩꯗ ꯅꯨꯃꯤꯠ ꯈꯔꯅꯤꯒꯤ ꯃꯃꯥꯡꯗꯒꯤ ꯊꯦꯡꯖꯤꯟ ꯌꯩꯁꯤꯜꯂꯛꯄ, ꯍꯨꯝꯖꯤꯜꯂꯛꯄ ꯍꯧꯔꯛꯈ꯭ꯔꯦ꯫ ꯃꯁꯤꯅ ꯃꯔꯝ ꯑꯣꯏꯔꯒ ꯃꯥꯂꯦꯝꯁꯤꯒꯤ ꯃꯐꯝ ꯀꯌꯥꯗ ꯁꯤꯒꯤ ꯑꯔꯣꯔꯥ ꯑꯁꯤ ꯀꯥꯞꯊꯣꯛꯍꯜꯂꯛꯈꯤ꯫ ꯁꯤꯒꯤ ꯇꯝꯊꯤꯔꯕ ꯅꯨꯃꯤꯠꯀꯤ ꯅꯣꯡꯂꯩ ꯑꯁꯤ ꯑꯩꯈꯣꯏ ꯄ꯭ꯔꯤꯊꯤꯕꯤꯒꯨꯝꯕ 16 ꯆꯥꯎꯕ ꯑꯗꯨꯒꯨꯝꯕ ꯅꯨꯃꯤꯠꯀꯤ ꯁꯟꯁ꯭ꯄꯣꯠ ꯆꯕꯨꯜ ꯑꯃꯅ ꯊꯣꯛꯍꯜꯂꯛꯈꯤꯕꯅꯤ꯫ ꯉꯥꯏꯈꯣ ꯑꯝꯇ, ꯁꯟꯁ꯭ꯄꯣꯠ ꯍꯥꯏꯕꯁꯤ ꯀꯔꯤꯅꯣ? ꯁꯟꯁ꯭ꯄꯣꯠ ꯍꯥꯏꯕꯁꯤ ꯃꯁꯤ ꯑꯩꯈꯣꯏꯒꯤ ꯅꯨꯃꯤꯠꯀꯤ ꯑꯇꯩ ꯃꯐꯝꯁꯤꯡꯒ ꯌꯦꯡꯅꯕꯗ ꯈꯔ ꯃꯝꯁꯤꯟꯕ, ꯈꯔ ꯏꯪꯊꯕ ꯁꯔꯨꯛꯁꯤꯡꯅꯤ꯫ ꯂꯦꯞꯇꯅ ꯁꯤꯠꯆꯤꯜꯂꯛꯏꯕ ꯁꯤꯒꯤ ꯀꯜꯂꯕ ꯅꯨꯃꯤꯠꯀꯤ ꯅꯣꯡꯂꯩ ꯑꯁꯤꯅ ꯑꯩꯈꯣꯏꯒꯤ ꯁꯦꯇꯦꯂꯥꯏꯠꯁ, ꯑꯩꯈꯣꯏꯒꯤ ꯁ꯭ꯄꯦꯁ ꯀ꯭ꯔꯥꯐꯁꯤꯡ ꯅꯣꯏ ꯂꯣꯏ ꯕꯦꯔꯥ ꯇꯧꯍꯜꯂꯝꯕꯒꯤ ꯃꯇꯥꯒꯨꯝ ꯂꯥꯟꯗꯥꯔꯛꯄ ꯂꯦꯞꯇ꯭ꯔꯤ꯫ ꯏꯂꯣꯟ ꯃꯁꯛꯅ ꯃꯥꯒꯤ ꯁ꯭ꯇꯥꯔꯂꯤꯡꯛ ꯁꯦꯇꯦꯂꯥꯏꯠꯁꯨ ꯌꯥꯝ ꯐꯤꯕꯝ ꯆꯥꯗꯅ ꯂꯩꯕ ꯌꯥꯎꯔꯦ ꯍꯥꯏꯅ ꯐꯣꯡꯗꯣꯔꯛꯈꯤꯕ ꯂꯩꯈ꯭ꯔꯦ꯫ ꯄꯥꯋꯔ ꯒ꯭ꯔꯤꯗ ꯕꯦꯔꯥ ꯇꯧꯁꯤꯜꯂꯛꯇꯨꯅ ꯃꯐꯝ ꯀꯌꯥꯗ ꯃꯩ ꯃꯨꯠꯈꯤ, GPS system ꯕꯦꯔꯥ ꯇꯧꯍꯟꯈꯤ, ꯐꯣꯟ ꯅꯦꯠꯋꯥꯔꯛ ꯐꯪꯅꯈꯤꯗꯦ꯫ ꯁꯤꯒꯨꯝꯕ ꯅꯨꯃꯤꯠꯅ ꯃꯥꯒꯤ ꯃꯁꯤꯡ ꯑꯔꯥꯡꯕꯤ ꯐꯨꯗꯣꯔꯛꯄꯒꯤ ꯊꯧꯗꯣꯛꯁꯤ 1859 ꯁꯦꯞꯇꯦꯝꯕꯔ ꯇꯥꯡ 1ꯗꯁꯨ ꯊꯣꯛꯈꯤ꯫ ꯅꯨꯃꯤꯠꯁꯤꯒꯤ ꯑꯌꯨꯛ ꯄꯨꯡ 11 ꯑꯗꯨꯋꯥꯏꯗꯅꯤ꯫ ꯏꯪꯂꯤꯁ ꯑꯦꯁꯇ꯭ꯔꯣꯅꯣꯃꯔ ꯔꯤꯆꯥꯔꯗ ꯀꯦꯔꯤꯡꯇꯟꯅ ꯁꯤꯒꯤ ꯗꯥꯔꯛ ꯐꯤꯜꯇꯔꯁꯤꯗ ꯌꯦꯡꯉꯒ ꯅꯨꯃꯤꯠꯀꯤ ꯁꯟꯁ꯭ꯄꯣꯠ ꯌꯦꯛꯂꯤꯉꯩ ꯏꯈꯪ ꯈꯪꯍꯧꯗꯅ ꯉꯧꯔꯨꯅꯕ ꯑꯔꯪꯕ ꯃꯉꯥꯜ ꯀꯥꯞꯊꯣꯔꯛꯄ ꯎꯔꯛꯈꯤ꯫ ꯃꯁꯤ ꯃꯥꯅ ꯂꯦꯞꯇꯅ ꯃꯤꯅꯤꯠ 5ꯔꯣꯝ ꯀꯥꯞꯊꯣꯔꯛꯄ ꯎꯔꯝꯃꯤ꯫ ꯑꯗꯨꯕꯨ ꯃꯥꯅ ꯃꯁꯤ ꯎꯈꯤꯕ ꯄꯨꯡ 17ꯀꯤ ꯃꯇꯨꯡꯗꯒꯤꯅꯤ ꯀꯥꯎꯉꯝꯂꯣꯏꯗꯕ ꯊꯧꯗꯣꯛꯅ ꯄꯔꯦꯡ ꯁꯥꯅ ꯊꯣꯛꯄ ꯍꯧꯔꯛꯈꯤꯕꯗꯤ꯫ ꯆꯥꯎꯔꯕ ꯅꯨꯃꯤꯠꯀꯤ ꯅꯣꯡꯂꯩ ꯑꯃ ꯄꯥꯏꯁꯤꯜꯂꯛꯇꯨꯅ ꯑꯩꯈꯣꯏ ꯄ꯭ꯔꯤꯊꯤꯕꯤꯒꯤ ꯃꯦꯒꯅꯦꯇꯤꯛ ꯐꯤꯜꯗ ꯑꯁꯤ ꯊꯛꯊꯛ ꯅꯤꯛꯍꯜꯂꯝ ꯑꯩꯈꯣꯏꯒꯤ ꯃꯥꯂꯦꯝꯁꯤꯗ ꯋꯨꯗ꯭ꯔꯨ ꯋꯨꯗ꯭ꯔꯨ ꯍꯨꯝꯖꯤꯜꯂꯛꯈꯤ꯫ ꯍꯥꯏ ꯃꯔꯨꯞꯁꯤꯡ, ꯃꯔꯛꯊꯠꯅ ꯃꯃꯤꯡ ꯆꯠꯂꯕ ꯄ꯭ꯂꯦꯠꯐꯣꯔꯝ ꯑꯃꯗ ꯒꯦꯝ ꯁꯥꯟꯅꯕꯒꯤ ꯌꯥꯝ ꯅꯨꯡꯉꯥꯏꯕ ꯃꯑꯣꯡ ꯑꯃꯈꯛ ꯍꯥꯏꯖꯔꯝꯒꯦ꯫ ꯗꯥꯎ ꯌꯦꯡꯕꯤꯌꯨ, ꯃꯔꯨꯑꯣꯏꯅ have a lot of fun꯫ ꯇꯣꯞ ꯇꯣꯞꯄ ꯒꯦꯃꯤꯡ ꯑꯦꯛꯁꯄꯤꯔꯤꯌꯦꯟꯁ ꯄꯤꯕꯅ ꯃꯤꯌꯥꯝꯒꯤ ꯐꯦꯚꯔꯤꯠ ꯑꯣꯏꯔꯕ ꯄ꯭ꯂꯦꯠꯐꯣꯔꯝ ꯑꯗꯨ ꯑꯩ ꯁꯛ ꯇꯥꯛꯆꯒꯦ꯫ ꯄꯤꯟ ꯀꯃꯦꯟꯠꯀꯤ ꯂꯤꯡꯛꯇ ꯆꯪꯕꯤꯌꯨ꯫ ꯋꯥꯂꯥ! ꯀ꯭ꯔꯥꯁ ꯒꯦꯝꯁꯇꯗꯤ ꯁꯤꯗꯒꯤ ꯑꯗꯣꯝꯅ 700% ꯐꯥꯎ, ꯑꯞ ꯇꯨ ꯔꯨꯄꯤꯁ 40,000 ꯐꯥꯎꯒꯤ ꯕꯣꯅꯁ ꯐꯪꯒꯅꯤ꯫ ꯃꯁꯤꯅ ꯅꯨꯡꯉꯥꯏ ꯅꯨꯡꯉꯥꯏꯕ ꯒꯦꯝ ꯌꯨꯅꯤꯚꯔꯁꯇ ꯆꯠꯅꯕ ꯑꯗꯣꯝꯒꯤ ꯒꯣꯜꯗꯟ ꯇꯤꯀꯦꯠ ꯑꯣꯏ ꯌꯥꯔꯅꯤ꯫ ꯁꯤꯒꯤ ꯑꯦꯞꯁꯤ ꯁꯤꯖꯤꯟꯅꯕꯁꯨ ꯏꯔꯥꯏ ꯂꯥꯏ, ꯑꯦꯚꯤꯌꯦꯇꯔ ꯀꯥꯁꯤ ꯏꯔꯥꯏ ꯂꯥꯏꯅ ꯑꯗꯨꯝ ꯊꯦꯡꯅꯅꯤ꯫ ꯑꯦꯚꯤꯌꯦꯇꯔꯁꯤ ꯑꯩꯒꯤ ꯐꯦꯚꯔꯤꯠ ꯒꯦꯝꯅꯤ꯫ ꯁꯥꯟꯅꯕ ꯂꯥꯏꯕ, ꯅꯨꯡꯁꯨ ꯌꯥꯝ ꯅꯨꯡꯉꯥꯏꯕ ꯒꯦꯝꯅꯤ꯫ ꯔꯨꯜꯁꯨ ꯌꯥꯝ ꯆꯝꯃꯤ꯫ ꯄ꯭ꯂꯦꯟꯁꯤ ꯄꯥꯏꯈꯠꯈꯤꯗ꯭ꯔꯤꯉꯩꯗ ꯁꯤꯒꯤ ꯒ꯭ꯔꯤꯟ ꯕꯇꯟꯁꯤ ꯅꯝꯍꯧꯕꯒꯤ ꯋꯥꯅꯤ꯫ ꯁꯦ, 1800 ꯊꯥꯔ ꯌꯦꯡꯁꯤ꯫ ꯑꯣꯗꯁꯤ ꯍꯥꯏꯒꯠꯄ ꯍꯧꯔꯛꯑꯦ꯫ ꯀꯦꯁ ꯑꯥꯎꯠ꯫ ꯋꯥꯎ! ꯔꯨꯄꯤꯁ 8712 ꯊꯣꯏꯍꯧꯔꯦ꯫ 1800ꯁꯤ ꯑꯝꯇꯒ ꯊꯥꯔ ꯌꯦꯡꯁꯤ꯫ ꯒ꯭ꯔꯤꯟ ꯕꯇꯟ ꯅꯝꯃꯦ꯫ ꯌꯦꯁ! 10,278 ꯑꯃꯨꯛ ꯊꯣꯏꯍꯧꯔꯦ꯫ ꯗꯥꯎ ꯌꯥꯏ꯫ 18,000ꯗꯤ ꯉꯥꯛꯇꯗ ꯀꯥꯍꯧꯔꯦ꯫ ꯑꯊꯣꯏꯕꯗꯩ 15,000 ꯋꯤꯗ꯭ꯔꯣ ꯇꯧꯊꯣꯛꯁꯤ꯫ ꯋꯤꯗ꯭ꯔꯣꯁꯨ ꯌꯥꯝ ꯊꯨꯏ ꯃꯁꯤꯗꯤ꯫ ꯗꯥꯎꯗ ꯊꯥꯖꯕꯁꯤꯡꯇꯅ ꯐꯣꯔꯥ ꯁꯥꯟꯅꯕꯤꯌꯨ꯫ ꯄꯤꯟ ꯀꯃꯦꯟꯠꯇ ꯂꯤꯡꯛ ꯍꯥꯞꯆꯔꯕꯅꯤ꯫ 40,000 ꯊꯨꯅ ꯀꯥꯕ ꯑꯣꯏꯕꯤꯌꯨ꯫ ꯒꯨꯗ ꯂꯛ! ꯃꯁꯤ ꯏꯆꯝ ꯆꯝꯕ ꯅꯣꯡꯂꯩ ꯑꯃ ꯅꯠꯇꯦ, ꯍꯦꯟꯗꯣꯛꯅ ꯈꯨꯗꯣꯡ ꯊꯤꯅꯤꯡꯉꯥꯏ ꯑꯣꯏꯔꯕ ꯖꯤꯑꯣꯃꯦꯒꯅꯦꯇꯤꯛ ꯁ꯭ꯇꯣꯔꯝ ꯑꯃꯅꯤ꯫ ꯃꯗꯨꯗꯤ ꯃꯁꯤꯅ ꯌꯩꯔꯛꯄꯗ ꯌꯨꯔꯞ ꯑꯃꯗꯤ ꯅꯣꯔꯠ ꯑꯃꯦꯔꯤꯀꯥꯒꯤ ꯄꯥꯎ ꯐꯥꯎꯅꯅꯕ ꯇꯦꯂꯤꯒ꯭ꯔꯥꯐ ꯁꯤꯁꯇꯦꯝ ꯂꯣꯏ ꯕꯦꯔꯥ ꯇꯧꯍꯟꯈꯤ꯫ ꯑꯣꯄꯔꯦꯇꯔꯁ ꯀꯌꯥ ꯃꯩ ꯆꯤꯡꯍꯟꯈꯤ ꯑꯃꯗꯤ ꯃꯁꯤꯟ ꯀꯌꯥ ꯃꯩ ꯁꯠꯇꯣꯛ ꯁꯠꯇꯣꯛꯅ ꯃꯩ ꯁꯨꯡꯊꯤꯟ ꯊꯤꯟꯗꯕꯤꯗ ꯚꯨꯠ ꯄ꯭ꯔꯦꯠ ꯆꯪꯉꯕꯒꯨꯝ ꯃꯊꯧ ꯇꯧꯔ ꯑꯗꯨꯝ ꯂꯩꯍꯜꯂꯛꯈꯤ꯫ ꯃꯥꯂꯦꯝꯒꯤ ꯈꯥ ꯑꯃꯗꯤ ꯑꯋꯥꯡ ꯊꯪꯕ ꯂꯝꯁꯤꯡꯗꯇ ꯊꯣꯛꯀꯟꯕ ꯑꯔꯣꯔꯥ ꯀ꯭ꯌꯨꯕꯥ ꯑꯃꯗꯤ ꯍꯋꯥꯏꯗ ꯐꯥꯎ ꯊꯣꯛꯆꯤꯜꯍꯜꯂꯛꯈꯤ꯫ ꯑꯍꯤꯡꯕꯨ ꯅꯨꯡꯊꯤꯜꯒꯤ ꯃꯇꯧꯒꯨꯝ ꯉꯥꯜꯍꯜꯂꯛꯈꯤ꯫ ꯔꯣꯀꯤ ꯃꯥꯎꯟꯇꯦꯟꯁꯇ ꯌꯥꯔꯦꯛꯄ ꯁꯤꯟꯃꯤꯁꯤꯡ ꯑꯍꯤꯡꯒꯤ ꯄꯨꯡ 1ꯗꯨꯗ ꯑꯌꯨꯛ ꯑꯣꯏꯔꯕꯣꯏ ꯅꯤꯡꯗꯨꯅ ꯕ꯭ꯔꯦꯛꯐꯥꯁꯠꯀꯤ ꯀꯣꯐꯤ ꯂꯣꯟꯈꯤ, ꯌꯦꯔꯨꯝ ꯍꯧꯅꯈꯤ ꯍꯥꯏꯔꯤ꯫ ꯑꯍꯤꯡꯗꯨ ꯃꯣꯏꯒꯤ ꯃꯃꯤꯠꯇ ꯅꯣꯡꯊꯤ ꯅꯣꯡꯃꯪꯕ ꯑꯌꯨꯛ ꯑꯃ ꯑꯣꯏꯅ ꯎꯈꯤ ꯍꯥꯏꯔꯤ꯫ ꯍꯤꯁꯇꯔꯤꯗ ꯊꯧꯗꯣꯛ ꯑꯁꯤꯕꯨ ꯀꯦꯔꯤꯡꯇꯟꯒꯤ ꯊꯧꯗꯣꯛ ꯍꯥꯏꯅ ꯌꯥꯝ ꯃꯌꯦꯛ ꯂꯥꯅ ꯏꯔ ꯂꯩꯔꯤ꯫ ꯑꯗꯨꯒ ꯍꯟꯗꯛ ꯅꯨꯃꯤꯠ ꯈꯔꯅꯤꯒꯤ ꯃꯃꯥꯡꯗ ꯍꯨꯝꯖꯤꯜꯂꯛꯈꯤ ꯍꯥꯏꯔꯤꯕ ꯁꯣꯂꯔ ꯁ꯭ꯇꯣꯔꯝ ꯑꯁꯤꯅ ꯆꯍꯤ 20ꯒꯤ ꯃꯇꯨꯡꯗꯗꯤ ꯈ꯭ꯋꯥꯏꯗꯒꯤ ꯀꯟꯕ ꯅꯨꯃꯤꯠꯀꯤ ꯅꯣꯡꯂꯩ ꯑꯗꯨ ꯑꯣꯏꯔꯤꯕꯅꯤ꯫ ꯍꯧꯖꯤꯛ ꯑꯗꯨꯝ ꯁꯣꯏꯗꯅ ꯂꯥꯡꯇꯛꯅꯔꯝꯒꯅꯤ ꯃꯗꯨꯗꯤ ꯁꯣꯂꯔ ꯁ꯭ꯇꯣꯔꯝ ꯑꯁꯤ ꯀꯔꯤ ꯃꯔꯝꯗꯒꯤ ꯊꯣꯔꯛꯏꯕꯅꯣ ꯍꯥꯏꯕꯒꯤ ꯆꯞ ꯆꯥꯕ ꯃꯔꯝ ꯑꯗꯨ ꯈꯪꯅꯤꯡꯕꯅ꯫ ꯄꯥꯎꯈꯨꯝꯒꯤꯗꯃꯛꯇꯗꯤ DAC ꯂꯩꯖꯔꯤ꯫ ꯈꯪꯃꯤꯟꯅꯔꯁꯤ꯫ ꯑꯩꯈꯣꯏꯒꯤ ꯀꯣꯛꯊꯛꯇ ꯊꯣꯛꯂꯤꯕ ꯅꯨꯃꯤꯠꯁꯤ ꯃꯁꯤ ꯀꯔꯤ ꯀꯔꯤꯒꯨꯝꯕ ꯀꯥꯟꯗꯗꯤ ꯁꯥꯎꯒꯠꯂꯛꯏ꯫ ꯑꯗꯨꯒ ꯃꯥꯅ ꯃꯥꯒꯤ ꯑꯁꯥꯎꯕꯁꯤ ꯁꯣꯂꯔ ꯁ꯭ꯇꯣꯔꯝ ꯑꯣꯏꯅ ꯍꯦꯛ ꯍꯦꯛ ꯐꯣꯡꯗꯣꯔꯛꯏ꯫ ꯁꯤꯒꯤ ꯑꯁꯦꯡꯕꯩꯁꯨ ꯃꯩ ꯇꯥꯕ ꯅꯨꯃꯤꯠꯀꯤ ꯅꯣꯡꯂꯩ ꯑꯁꯤ ꯁꯤꯠꯇꯣꯔꯛꯄ ꯃꯇꯝꯗ ꯅꯨꯃꯤꯠꯅ ꯁꯣꯂꯔ ꯐ꯭ꯂꯦꯌꯔꯁ ꯑꯃꯗꯤ ꯀꯣꯔꯣꯅꯦꯜ ꯃꯥꯁ ꯏꯖꯦꯛꯁꯟꯅꯆꯤꯡꯕ ꯇꯝꯊꯤꯕ ꯔꯦꯗꯤꯌꯦꯁꯟꯁꯤꯡ ꯊꯥꯗꯣꯔꯛꯏ꯫ ꯁꯤꯒꯤ ꯀꯜꯂ ꯀꯜꯂꯕ ꯑꯦꯅꯔꯖꯤꯒꯤ ꯆꯕꯨꯟꯁꯤꯅ ꯃꯥꯂꯦꯝꯗ ꯌꯩꯔꯛꯄꯗꯅꯤ ꯉꯁꯥꯏ ꯃꯊꯛꯇ ꯄꯟꯖꯈ꯭ꯔꯤꯕ ꯑꯃꯥꯡ ꯑꯇꯥꯁꯤꯡꯗꯨ ꯊꯣꯛꯂꯛꯇꯧꯔꯤꯕꯁꯤ꯫ ꯅꯨꯃꯤꯠꯅ ꯀꯃꯥꯏꯅ ꯁꯥꯎꯒꯠꯂꯛꯏꯅꯣ ꯍꯥꯏꯕꯗꯨ ꯑꯃꯨꯛ ꯈꯪꯃꯤꯟꯅꯔꯁꯤ꯫ ꯑꯊꯥꯞꯄꯗ ꯌꯦꯡꯕꯁꯤꯗ ꯅꯨꯃꯤꯠꯁꯦ ꯑꯩꯈꯣꯏꯅ ꯃꯄꯪ ꯑꯣꯏꯅ ꯇꯧꯕ ꯃꯩꯒꯤ ꯕꯣꯜ ꯑꯃ ꯑꯣꯏꯅ ꯎꯏ꯫ ꯑꯗꯨꯕꯨ ꯇꯁꯦꯡꯕꯗꯤ ꯃꯁꯤ ꯃꯔꯤꯁꯨꯕ ꯃꯦꯇꯔ ꯄ꯭ꯂꯥꯁꯃꯥꯒꯤ ꯃꯍꯥꯁꯥꯒꯔ ꯑꯃꯒꯨꯝꯕꯅꯤ꯫ ꯄ꯭ꯂꯥꯁꯃꯥꯅ ꯇꯣꯞ ꯇꯣꯞꯄꯤꯕꯒꯤ ꯃꯔꯝꯁꯤꯅ ꯃꯁꯤ ꯑꯄꯤꯛ ꯑꯄꯤꯛꯄ ꯆꯥꯔꯖ ꯄꯨꯕ ꯄꯥꯔꯇꯤꯀꯜꯁ, ꯈꯨꯗꯝ ꯑꯣꯏꯅ ꯄꯣꯖꯤꯇꯤꯚ ꯆꯥꯔꯖ ꯄꯨꯕ ꯑꯥꯏꯟꯁ ꯑꯃꯗꯤ ꯅꯦꯒꯦꯇꯤꯚ ꯆꯥꯔꯖ ꯄꯨꯕ ꯏꯂꯦꯛꯇ꯭ꯔꯣꯟꯁꯤꯡꯅ ꯁꯦꯝꯕꯅꯤ꯫ ꯑꯗꯨꯒ ꯃꯣꯏꯁꯤꯅ ꯁ꯭ꯃꯨꯊ ꯑꯣꯏꯅ ꯆꯦꯟꯃꯤꯟꯅꯕ ꯑꯁꯤꯅ ꯃꯦꯒꯅꯦꯇꯤꯛ ꯐꯤꯜ ꯑꯃꯃꯨꯛ ꯁꯦꯝꯃꯛꯏ꯫ ꯑꯗꯨꯒ ꯁꯤꯒꯤ ꯃꯦꯒꯅꯦꯇꯤꯛ ꯐꯤꯜ ꯑꯁꯤꯅ ꯑꯃꯨꯛ ꯄꯥꯔꯇꯤꯀꯜꯁꯤꯡꯅ ꯆꯦꯟꯊꯣꯛ ꯆꯦꯟꯁꯤꯟ ꯇꯧꯕꯒꯤ ꯅꯃꯨꯅꯥ ꯑꯁꯤ ꯂꯨꯞ ꯑꯃꯒꯨꯝ ꯑꯣꯏꯍꯜꯂꯛꯏ꯫ ꯑꯁꯨꯝꯅ꯫ ꯑꯗꯨꯕꯨ ꯄ꯭ꯂꯥꯁꯃꯥ ꯑꯁꯤꯅ ꯅꯤꯛ ꯅꯤꯛ ꯂꯥꯎꯅ ꯂꯩꯁꯤꯟ ꯎꯪꯁꯤꯜꯂꯒ ꯁꯨꯝ ꯂꯩꯕ ꯑꯁꯤꯅ ꯃꯔꯝ ꯑꯣꯏꯔꯒ ꯀꯔꯤꯒꯨꯝꯕ ꯃꯇꯝꯗ ꯃꯦꯒꯅꯦꯇꯤꯛ ꯐꯤꯜ ꯑꯁꯤ ꯀꯤꯁꯤ ꯇꯥꯔꯕ ꯊꯧꯔꯤ ꯀꯣꯡꯒꯣꯏꯒꯨꯝ ꯌꯦꯠꯁꯤꯟꯅꯍꯜꯂꯛꯄ ꯌꯥꯎꯏ꯫ ꯑꯗꯨꯒ ꯁꯤꯒꯤ ꯀꯤꯁꯤꯁꯤꯡꯁꯤꯗꯤ ꯄꯣꯛꯈꯥꯏꯔꯛꯀꯗꯕꯒꯤ ꯇꯤꯛ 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 ꯆꯠꯂꯤꯕ ꯇꯥꯏꯝ ꯕꯣꯝꯒꯨꯝꯕꯅꯤ, ꯆꯤꯡꯊꯣꯛꯇꯨꯅ ꯂꯩꯔꯤꯕ ꯅꯥꯎꯔꯤꯒꯨꯝꯕꯅꯤ꯫ ꯃꯁꯤꯗ ꯑꯦꯅꯔꯖꯤꯁꯤ ꯚꯥꯔꯤꯗ ꯄꯩꯁꯤꯜꯂꯛꯏꯕꯅꯤ ꯍꯥꯏꯕꯅꯤ꯫ ꯃꯁꯤꯅ ꯄꯨ ꯊꯥꯡ ꯉꯝꯃꯛꯇꯗꯨꯅ ꯀꯥꯞꯊꯣꯔꯛꯄ ꯃꯇꯝꯗꯗꯤ ꯕꯨꯝ! ꯄ꯭ꯂꯥꯁꯃꯥꯅ ꯕꯝꯕꯨꯂꯥ ꯑꯣꯏꯕ ꯅꯨꯃꯤꯠꯀꯤ ꯗꯤꯋꯥꯂꯤꯅꯤ ꯊꯣꯛꯇꯣꯏꯁꯤ꯫ ꯑꯆꯧ ꯃꯆꯥ ꯃꯈꯜ ꯃꯈꯜꯒꯤ ꯁꯣꯂꯔ ꯁ꯭ꯇꯣꯔꯝꯁ ꯁꯧꯔ ꯖꯒꯠꯁꯤꯗꯩꯗ ꯀꯥꯞꯊꯣꯔꯛꯇꯣꯏꯅꯤ꯫ ꯑꯩꯈꯣꯏꯒꯤ ꯂꯥꯏꯕꯛ ꯐꯕ ꯍꯥꯏꯔꯒꯗꯤ ꯁꯣꯂꯔ ꯁ꯭ꯇꯣꯔꯝꯁꯤꯡꯁꯤ ꯑꯌꯥꯝꯕ ꯃꯇꯝꯗ ꯃꯥꯂꯦꯝ ꯂꯩꯈꯥ ꯌꯧꯔꯛꯇ꯭ꯔꯤꯉꯩ ꯑꯩꯈꯣꯏꯒꯤ ꯅꯨꯡꯁꯤꯠꯀꯤ ꯂꯩꯔꯣꯜꯅ ꯆꯨꯞꯁꯤꯟꯕꯤꯍꯧꯏ꯫ ꯀꯣꯔꯣꯅꯦꯜ ꯃꯥꯁ ꯏꯖꯦꯛꯁꯟꯒꯤ ꯀꯦꯁꯇꯅ, ꯍꯥꯏꯗꯤ ꯏꯂꯦꯛꯇ꯭ꯔꯤꯛ ꯆꯥꯔꯖ ꯄꯨꯔꯕ ꯄ꯭ꯂꯥꯁꯃꯥ ꯃꯥꯂꯦꯝ ꯇꯝꯅ ꯄꯥꯏꯁꯤꯜꯂꯛꯄ ꯃꯇꯝꯗꯅ, ꯄ꯭ꯔꯤꯊꯤꯕꯤꯒꯤ ꯃꯦꯒꯅꯦꯇꯤꯛ ꯐꯤꯜꯁꯦ ꯑꯃꯨꯛ ꯖꯣꯟ ꯋꯤꯛꯀꯤ ꯃꯇꯧꯒꯨꯝ ꯍꯣꯠꯆꯤꯜꯂꯛꯇꯨꯅ, ꯃꯩꯒꯤ ꯅꯣꯡꯂꯩꯁꯤꯒꯤ ꯁꯛꯇꯤꯁꯤ ꯃꯥꯂꯦꯝꯒꯤ ꯈꯥ ꯑꯃꯗꯤ ꯑꯋꯥꯡ ꯃꯦꯔꯨꯗ ꯈꯥꯏꯗꯣꯛꯅꯍꯟꯈꯤꯗꯨꯅ, ꯑꯇꯤꯌꯥꯁꯤ ꯑꯔꯣꯔꯥꯅ ꯂꯩꯇꯦꯡꯍꯜꯂꯛꯀꯅꯤ꯫ ꯑꯗꯨꯕꯨ ꯑꯩꯈꯣꯏꯒꯤ ꯄ꯭ꯔꯣꯇꯦꯛꯁꯟꯒꯤꯗꯃꯛ ꯂꯩꯔꯤꯕ ꯖꯣꯟ ꯋꯤꯛ ꯑꯃꯗꯤ ꯑꯩꯈꯣꯏꯒꯤ ꯅꯨꯡꯁꯤꯠꯀꯤ ꯂꯩꯔꯣꯜ ꯍꯣꯏꯁꯤ ꯆꯍꯤ 100 ꯈꯨꯗꯤꯡꯒꯤ ꯑꯃꯨꯛ ꯑꯅꯤꯔꯛ ꯂꯥꯛꯀꯟꯕ ꯁꯨꯄꯔ ꯁꯣꯂꯔ ꯁ꯭ꯇꯣꯔꯝ, ꯅꯨꯃꯤꯠꯀꯤ ꯅꯣꯡꯂꯩ ꯃꯄꯤꯁꯤ ꯂꯥꯛꯄ ꯀꯥꯟꯗꯗꯤ ꯃꯣꯏꯁꯤ ꯏꯀꯥꯟ ꯀꯥꯟꯅꯔꯛꯇꯦ꯫ ꯖꯣꯟ ꯋꯤꯛ, ꯍꯥꯏꯗꯤ ꯑꯩꯈꯣꯏ ꯄ꯭ꯔꯤꯊꯤꯕꯤꯒꯤ ꯃꯦꯒꯅꯦꯇꯤꯛ ꯐꯤꯜꯀꯥꯁꯤ ꯆꯞꯈꯥꯏꯈꯤꯅꯤ꯫ ꯌꯥꯝ ꯐꯤꯕꯝ ꯁꯣꯛꯄ ꯃꯇꯥꯡꯗꯗꯤ ꯀꯔꯤꯒꯨꯝꯕ ꯁꯥ ꯑꯃꯒꯤ ꯃꯃꯩꯒꯨꯝ ꯁꯥꯡꯇ꯭ꯔꯣꯡ ꯁꯥꯡꯅ ꯆꯤꯡꯊꯣꯛꯄꯤꯈꯤꯅꯤ꯫ ꯁꯤꯒꯤ ꯆꯤꯡꯊꯣꯛꯂꯕ ꯃꯃꯩꯁꯤꯗ ꯁꯨꯝ ꯁꯨꯝ ꯇꯨꯡꯁꯤꯜꯂꯛꯄ ꯑꯦꯅꯔꯖꯤꯁꯤ ꯃꯈꯥ ꯇꯥꯅ ꯍꯦꯟꯗꯜ ꯇꯧ ꯉꯝꯃꯛꯇꯕꯗꯩꯗꯤ ꯌꯥꯝꯂꯕ ꯑꯦꯅꯔꯖꯤꯒꯤ ꯆꯕꯨꯜꯁꯤ ꯃꯥꯂꯦꯝ ꯇꯝꯅ ꯀꯥꯞꯁꯤꯜꯂꯛꯇꯨꯅ ꯖꯤꯑꯣ ꯃꯦꯒꯅꯦꯇꯤꯛ ꯁ꯭ꯇꯣꯔꯝ ꯍꯥꯏꯅꯔꯤꯕꯁꯤ ꯊꯣꯛꯍꯜꯂꯛꯏ꯫ ꯃꯊꯥꯏ ꯊꯥꯏꯅꯗꯤ ꯃꯁꯤꯅ ꯑꯩꯈꯣꯏꯗ ꯌꯥꯝ ꯑꯆꯧꯕ ꯄ꯭ꯔꯣꯕ꯭ꯂꯦꯝꯃꯛꯇꯤ ꯊꯣꯛꯍꯜꯂꯝꯗꯕꯅꯤ꯫ ꯑꯗꯨꯕꯨ ꯍꯧꯖꯤꯛꯀꯥꯟ ꯃꯁꯤꯟꯁ ꯑꯃꯗꯤ ꯋꯥꯌꯔꯁꯅ ꯀꯣꯏꯁꯤꯜꯂꯒ ꯍꯤꯡꯉꯕ ꯃꯇꯝ ꯑꯁꯤꯗꯗꯤ CMEꯗ ꯇꯨꯡꯁꯤꯜꯂꯒ ꯂꯥꯛꯄ ꯏꯂꯦꯛꯇ꯭ꯔꯤꯛꯀꯤ ꯁꯛꯇꯤ ꯑꯁꯤꯅ ꯑꯩꯈꯣꯏꯒꯤ ꯁꯦꯇꯦꯂꯥꯏꯠꯁ, ꯄꯥꯋꯔ ꯒ꯭ꯔꯤꯗꯁ ꯑꯃꯗꯤ ꯑꯩꯈꯣꯏꯒꯤ ꯏ-ꯄꯥꯎ ꯐꯥꯎꯅꯅꯕ ꯁꯤꯁꯇꯦꯝꯁꯤꯡꯗꯤ ꯄꯥꯛꯇꯛ ꯃꯥꯡ ꯇꯥꯍꯜꯂꯛꯄ ꯉꯝꯃꯤ, ꯑꯣꯏꯊꯣꯛꯏ꯫ ꯑꯗꯨꯕꯨ ꯑꯩꯈꯣꯏ ꯃꯤꯑꯣꯏꯕꯁꯨ ꯂꯦꯞꯇꯅ ꯆꯥꯎꯈꯠꯂꯛꯄꯅ, ꯍꯣꯏ, ꯑꯩꯈꯣꯏ ꯁ꯭ꯋꯥꯏꯗꯕꯨꯗꯤ ꯁꯦꯇꯦꯂꯥꯏꯠꯀꯤ ꯃꯍꯨꯠꯇ ꯊꯕꯥꯛꯀ ꯊꯨꯟꯒꯗꯣꯏ ꯆꯥꯎꯈꯠ ꯂꯩꯔꯦ꯫ ꯁꯃꯨꯗ꯭ꯔꯗ ꯉꯥꯏꯔꯦ ꯂꯩꯇ꯭ꯔꯤꯕ꯫ ꯁꯃꯨꯗ꯭ꯔ ꯑꯃ ꯊꯥꯡꯉ ꯄꯨꯔꯛꯎꯔꯣ, ꯂꯣꯛꯇꯥꯛꯇ ꯕꯤꯀꯤꯅꯤ ꯁꯦꯠꯆꯤꯜꯂꯛꯇꯅꯕ? ꯑꯗꯨꯕꯨ ꯑꯩꯈꯣꯏ ꯃꯤꯑꯣꯏꯕꯁꯨ ꯂꯦꯞꯇꯅ ꯆꯥꯎꯈꯠꯂꯛꯄꯅ ꯁꯨꯄꯔ ꯁꯣꯂꯔ ꯁ꯭ꯇꯣꯔꯝ ꯂꯥꯛꯑꯒꯁꯨ ꯌꯥꯔꯤꯃꯈꯩ ꯑꯃꯥꯡ ꯑꯇꯥ ꯊꯣꯛꯇꯅꯕ ꯆꯦꯛꯁꯤꯟ ꯊꯧꯔꯥꯡ ꯁꯤꯖꯤꯟꯅꯕꯗꯤ ꯍꯧꯈ꯭ꯔꯦ꯫ ꯑꯗꯨꯕꯨ ꯃꯁꯤ ꯐꯅ ꯑꯣꯏꯗꯨꯅꯁꯨ ꯑꯩꯈꯣꯏ ꯁꯨꯄꯔ ꯁꯣꯂꯔ ꯁ꯭ꯇꯣꯔꯝꯗꯒꯤ 100% ꯁꯦꯐ ꯑꯣꯏꯔꯦ ꯍꯥꯏꯕꯗꯤ ꯈꯛ ꯌꯥꯔꯣꯏ꯫